ꯑꯣꯀꯦ꯫ ꯃꯌꯥꯝ ꯄꯨꯝꯅꯃꯛꯄꯨ ꯈꯨꯔꯨꯝꯖꯔꯤ꯫ ꯑꯩꯒꯤ ꯃꯤꯡ ꯀꯥꯂꯤꯗꯥꯁ ꯋꯥꯍꯦꯡꯕꯝ ꯀꯧꯏ꯫ ꯉꯁꯤ ꯑꯩꯍꯥꯛ ꯃꯌꯥꯝꯗ ꯑꯩꯈꯣꯏꯅ ꯅꯨꯡꯇꯤꯒꯤ ꯇꯧꯕ ꯃꯥꯔꯀꯦꯇꯤꯡ ꯄ꯭ꯂꯥꯟ ꯑꯃꯈꯛꯀꯤ ꯃꯔꯝꯗ ꯁꯤꯌꯥꯔ ꯇꯧꯖꯒꯦ꯫ ꯇꯧꯕꯇꯕꯨ ꯑꯩꯈꯣꯏꯅ ꯇꯧꯔꯤꯕ ꯃꯥꯔꯀꯦꯇꯤꯡ ꯄ꯭ꯂꯥꯟ ꯑꯁꯤ ꯑꯩꯈꯣꯏꯒꯤ ꯁꯔꯨꯛꯇꯤ ꯌꯥꯎꯔꯝꯗꯕ ꯍꯥꯏꯇꯥꯔꯦ꯫ ꯑꯗꯨꯒ ꯑꯩꯈꯣꯏꯒꯤ ꯁꯔꯨꯛꯁꯤ ꯌꯥꯎꯅꯅꯕ, ꯑꯩꯈꯣꯏꯒꯤ ꯏꯟꯀꯝ ꯐꯪꯅꯅꯕ ꯀꯔꯝꯕ ꯃꯥꯔꯀꯦꯇꯤꯡ ꯄ꯭ꯂꯥꯟꯗ ꯑꯩꯈꯣꯏ ꯍꯤꯡꯁꯤꯒꯦ ꯍꯥꯏꯕꯒꯤ ꯃꯔꯝꯗ ꯑꯩ ꯆꯥꯎꯔꯥꯛꯅ ꯈꯤꯇꯪ ꯃꯌꯥꯝꯗ ꯁꯤꯌꯥꯔ ꯇꯧꯖꯒꯦ꯫ ꯑꯩꯈꯣꯏ ꯁꯤꯗ ꯎꯔꯦ, ꯁꯣꯞꯄꯤꯡ ꯃꯣꯜ ꯑꯃ꯫ ꯃꯁꯤꯗ ꯂꯩꯔꯤꯕ ꯄꯣꯠꯂꯝ ꯆꯩꯔꯝ ꯃꯌꯥꯝꯁꯦ ꯑꯩꯈꯣꯏ ꯂꯩꯔꯒ ꯌꯨꯝꯗ ꯁꯤꯖꯤꯟꯅꯩ꯫ ꯌꯨꯝꯗ ꯁꯤꯖꯤꯟꯅꯕ ꯄꯣꯠꯁꯤꯡꯁꯦ ꯑꯩꯈꯣꯏꯗꯒꯤ ꯄꯩꯁꯥ ꯆꯠꯂꯤ, ꯗꯨꯀꯥꯟꯗ ꯄꯤ ꯅꯠꯇ꯭ꯔꯒ ꯁꯣꯞꯄꯤꯡ ꯃꯣꯜꯗ ꯄꯤ꯫ ꯄꯤꯕ ꯃꯇꯝꯗ ꯗꯨꯀꯥꯟ ꯐꯝꯃꯤꯕꯗꯒꯤ ꯍꯧꯔꯒ ꯃꯗꯨꯒꯤ ꯁꯄ꯭ꯂꯥꯏ ꯆꯦꯟꯗ ꯂꯩꯕ ꯃꯤꯑꯣꯏ ꯈꯨꯗꯤꯡꯃꯛ ꯃꯈꯣꯏꯒꯤ ꯏꯟꯀꯝꯒꯤ ꯂꯦꯚꯦꯜ, ꯄꯩꯁꯥ ꯐꯪꯅꯅꯕꯒꯤ ꯃꯣꯅꯤꯇꯔꯤ ꯕꯦꯅꯤꯐꯤꯠ ꯂꯣꯏꯅ ꯂꯩ꯫ ꯑꯗꯨꯃꯛꯄꯨ ꯑꯩꯈꯣꯏꯒꯨꯝꯕ ꯏꯆꯝ ꯆꯝꯕ ꯃꯤꯆꯝ ꯄ꯭ꯔꯖꯥ ꯑꯃꯗꯤ ꯑꯗꯨꯒꯨꯝꯕ ꯕꯦꯅꯤꯐꯤꯠꯁꯤꯡꯗꯣ ꯑꯃꯠꯇ ꯌꯥꯎꯗꯦ꯫ ꯑꯗꯨꯅ ꯃꯁꯤꯒꯤ ꯃꯥꯔꯀꯦꯇꯤꯡ ꯄ꯭ꯂꯥꯟꯁꯤꯗ ꯑꯩꯈꯣꯏ ꯍꯤꯡꯕ ꯃꯇꯝꯗ ꯑꯩꯈꯣꯏꯒꯤ ꯀꯥꯟꯅꯕꯗꯤ ꯂꯩꯇꯦ꯫ ꯇꯧꯕꯇꯕꯨ ꯑꯩꯈꯣꯏ ꯃꯥꯔꯀꯦꯇꯤꯡ ꯄ꯭ꯂꯥꯟ ꯑꯃ ꯌꯦꯡꯉꯒꯗꯤ ꯑꯩꯈꯣꯏꯅ ꯅꯣꯡꯃꯒꯤ ꯀꯟꯖꯨꯝ ꯇꯧꯕ ꯗꯔꯀꯥꯔ ꯂꯩꯕ ꯄꯣꯠꯂꯝ ꯆꯩꯔꯝꯁꯤꯡꯁꯤ ꯁꯤꯖꯤꯟꯅꯕ ꯃꯇꯝꯗ ꯑꯩꯒꯤ ꯌꯨꯝꯗ ꯏꯟꯀꯝ ꯂꯥꯛꯄ ꯌꯥꯕꯒꯤ ꯂꯝꯕꯤ ꯑꯃ ꯂꯩꯔꯒꯗꯤ ꯑꯩꯈꯣꯏ ꯀꯔꯤꯒꯤꯗꯃꯛꯇ ꯑꯗꯨꯒꯨꯝꯕ ꯃꯥꯔꯀꯦꯇꯤꯡ ꯄ꯭ꯂꯥꯟꯗꯣ ꯌꯦꯡꯉꯣꯏꯗꯧꯔꯤꯕꯅꯣ ꯍꯥꯏꯕꯗꯣ ꯉꯁꯤꯒꯤ ꯑꯆꯧꯕ ꯀꯣꯏꯁꯟ ꯑꯣꯏꯅ ꯊꯝꯖꯒꯦ꯫ ꯈꯨꯗꯝ ꯑꯣꯏꯅ ꯍꯥꯏꯔꯕꯗ, ꯒꯨꯒꯜꯅ ꯄꯤꯕ ꯔꯤꯄꯣꯔꯠꯀꯤ ꯃꯇꯨꯡ ꯏꯟꯅ ꯑꯩꯈꯣꯏ ꯅꯣꯡꯃꯗ ꯄꯣꯠ 100ꯒꯤ ꯃꯊꯛꯇ ꯀꯩꯊꯦꯜꯗꯒꯤ ꯂꯩꯔꯒ ꯀꯟꯖꯨꯝ ꯇꯧꯏ ꯍꯥꯏ꯫ ꯏꯆꯝ ꯆꯝꯕ ꯑꯩꯈꯣꯏꯒꯤ ꯃꯅꯤꯄꯨꯔꯒꯤ ꯀꯟꯇꯦꯛꯁꯇ ꯍꯥꯏꯕ ꯇꯥꯔꯒꯗꯤ, ꯑꯩꯒꯤ ꯌꯨꯝꯗ ꯅꯣꯡꯃꯗ ꯁꯔꯞ ꯄꯦꯀꯦꯠ ꯑꯃ, ꯁꯥꯄꯣꯟ ꯀꯣ, ꯁꯥꯄꯣꯟ ꯃꯇꯨꯝ ꯑꯃ, ꯑꯗꯒꯤ ꯁꯝꯄꯨ, ꯃꯈꯣꯏꯁꯤꯡꯁꯦ ꯑꯩꯈꯣꯏ ꯂꯩꯔ ꯁꯤꯖꯤꯟꯅꯩ꯫ ꯃꯁꯤ ꯂꯩꯕ ꯃꯇꯝꯗ ꯗꯨꯀꯥꯟ ꯃꯄꯨꯗꯨꯗꯗꯤ ꯑꯩꯈꯣꯏ ꯄꯩꯁꯥ ꯄꯤ, ꯑꯩꯒꯤ ꯄꯣꯀꯦꯠꯇꯒꯤ ꯂꯧꯊꯣꯛꯑꯀꯥꯟꯗ꯫ ꯑꯗꯣ ꯗꯨꯀꯥꯟ ꯃꯄꯨꯗꯨꯒꯤꯗꯤ ꯀꯥꯟꯅꯕ ꯈꯔꯗꯤ ꯂꯩ꯫ ꯁꯤꯗ ꯌꯦꯡꯕꯤꯌꯣ, ꯃꯤꯑꯣꯏ ꯑꯅꯤꯁꯤ, ꯗꯨꯀꯥꯟ ꯐꯝꯕ ꯃꯤꯑꯣꯏ ꯑꯅꯤꯗꯨꯅ ꯂꯧꯕꯤꯔꯣ꯫ ꯃꯈꯣꯏꯅ ꯄꯩꯁꯥ ꯃꯌꯥꯝ ꯄꯨꯊꯣꯛꯑꯀꯥꯟꯗ ꯄꯣꯠ ꯃꯌꯥꯝ ꯇꯤꯛꯎꯔꯒ ꯃꯌꯥꯝꯅ ꯄꯣꯠꯇꯨ ꯌꯣꯜꯂꯤ꯫ ꯌꯣꯟꯕ ꯃꯇꯝꯗ ꯀꯩꯗꯧꯕ? ꯑꯩꯈꯣꯏꯅ ꯂꯩꯕ ꯃꯇꯝꯗ ꯃꯣꯅꯤꯇꯔꯤ ꯕꯦꯅꯤꯐꯤꯠ ꯈꯔꯗꯤ ꯃꯈꯣꯏꯒꯤ ꯀꯥꯟꯅꯕ ꯐꯪꯉꯤ꯫ ꯑꯗꯣ ꯃꯤꯆꯝ ꯄ꯭ꯔꯖꯥ ꯑꯩꯈꯣꯏꯗꯤ ꯀꯥꯟꯅꯕ ꯐꯪꯗꯦ꯫ ꯑꯦꯛꯖꯥꯝꯄꯜ ꯑꯃꯃꯨꯛ ꯍꯥꯏꯕ ꯇꯥꯔꯒꯗꯤ, ꯑꯩꯍꯥꯛꯅ ꯂꯨꯄꯥ 100 ꯗꯨꯀꯥꯟꯗ ꯄꯣꯠ ꯂꯩꯕ ꯃꯇꯝꯗ ꯗꯨꯀꯥꯟ ꯃꯄꯨꯗꯨꯅ ꯃꯥꯒꯤ ꯏꯟꯀꯝ ꯃꯆꯥ ꯑꯃꯇ ꯑꯣꯏꯁꯨ ꯃꯥ ꯐꯪꯉꯤ꯫ ꯑꯗꯨꯕꯨ ꯑꯩꯈꯣꯏ ꯀꯁꯇꯃꯔ ꯑꯣꯏꯕ ꯑꯩꯈꯣꯏꯗꯤ ꯏꯟꯀꯝ ꯃꯆꯥ ꯑꯃꯐꯥꯎ ꯐꯪꯅꯤꯡꯉꯥꯏ ꯂꯩꯇꯦ, ꯑꯅꯥ ꯑꯃꯐꯥꯎ ꯑꯩꯈꯣꯏ ꯐꯪꯅꯤꯡꯉꯥꯏ ꯂꯩꯇꯦ꯫ ꯁꯝꯍꯥꯎ ꯑꯩꯈꯣꯏꯒꯤ ꯑꯦꯛꯁꯄꯦꯟꯁꯁꯤ ꯇꯧꯕ ꯃꯇꯝꯗ ꯃꯤ ꯑꯃꯒꯤ ꯏꯟꯀꯝꯗꯤ ꯑꯩꯈꯣꯏꯒꯤ ꯑꯦꯛꯁꯄꯦꯟꯁꯁꯤꯗꯒꯤ ꯃꯤ ꯑꯃꯒꯤ ꯏꯟꯀꯝ ꯑꯣꯏ ꯍꯥꯏꯕꯁꯤꯗꯤ ꯑꯩꯈꯣꯏ ꯈꯨꯗꯤꯡꯃꯛ ꯂꯣꯏ ꯌꯥꯏ꯫ ꯑꯩꯅ ꯒꯥꯔꯤ ꯇꯣꯡꯕꯗ, ꯒꯥꯔꯤ ꯚꯔꯥ ꯄꯤꯕꯗ ꯀꯣ, ꯄꯤꯔꯤꯕ ꯑꯩꯈꯣꯏꯒꯤ ꯑꯦꯛꯁꯄꯦꯟꯗꯤꯆꯔꯗꯣ ꯃꯤ ꯑꯃꯒꯤꯗꯤ ꯏꯟꯀꯝ ꯑꯣꯏꯈꯤ, ꯑꯩꯒꯤ ꯐꯤꯈꯥꯎꯗꯒꯤꯗꯤ ꯑꯦꯛꯁꯄꯦꯟꯁ ꯇꯧꯏ꯫ ꯑꯗꯨꯃꯥꯏꯅ ꯇꯧꯗꯅ ꯑꯩꯅ ꯀꯔꯤꯒꯨꯝꯕ ꯄꯣꯠ ꯑꯃ ꯂꯩ ꯃꯇꯝꯗ ꯑꯩꯒꯤ ꯑꯦꯛꯁꯄꯦꯟꯗꯤꯆꯔꯁꯦ ꯃꯤ ꯑꯃꯒꯤ ꯏꯟꯀꯝ ꯑꯣꯏꯈꯤ꯫ ꯄꯣꯠ ꯈꯨꯗꯤꯡꯃꯛꯇ ꯑꯃꯗ ꯅꯠꯇ꯭ꯔ ꯑꯃꯗ ꯑꯦꯛꯁꯄꯦꯟꯗꯤꯆꯔ ꯇꯧꯕꯗ ꯏꯟꯀꯝ ꯑꯗꯨꯝ ꯁꯥꯈꯤ ꯃꯤ ꯑꯃꯒꯤ꯫ ꯑꯗꯨ ꯑꯣꯏ ꯇꯥꯔꯒꯗꯤ ꯑꯩꯒꯤ ꯑꯦꯛꯁꯄꯦꯟꯗꯤꯆꯔꯁꯦ ꯃꯤ ꯑꯃꯒꯤ ꯏꯟꯀꯝ ꯑꯣꯏꯕ ꯌꯥꯔꯒꯗꯤ, ꯋꯥꯏ ꯅꯣꯠ ꯑꯩꯒꯤ ꯑꯦꯛꯁꯄꯦꯟꯗꯤꯆꯔꯁꯦ ꯑꯩ ꯏꯁꯥꯒꯤ ꯏꯟꯀꯝ ꯑꯣꯏꯕꯗ ꯀꯌꯥꯃꯨꯛ ꯂꯥꯜꯂꯒꯗꯒꯦ? ꯍꯧꯖꯤꯛ ꯌꯦꯡꯁꯤ, ꯑꯩꯒꯤ ꯑꯦꯛꯁꯄꯦꯟꯗꯤꯆꯔꯁꯦ ꯑꯩ ꯏꯁꯥꯒꯤ ꯏꯟꯀꯝ ꯀꯃꯥꯏꯅ ꯑꯣꯏꯕ ꯌꯥꯒꯦ? ꯁꯤꯗ ꯌꯦꯡꯕꯤꯌꯨ, ꯑꯩꯈꯣꯏ ꯈꯨꯗꯤꯡꯃꯛ ꯁꯤꯖꯤꯟꯅꯔꯤꯕ ꯄꯣꯠ ꯈꯨꯗꯤꯡꯃꯛ ꯁꯦꯝꯕꯤꯕ ꯀꯝꯄꯅꯤ ꯑꯃ ꯂꯩ, ꯃꯦꯅꯨꯐꯦꯛꯆꯔ ꯀꯣ, ꯅꯠꯇ꯭ꯔꯒ ꯑꯩꯈꯣꯏꯒꯤ ꯐꯦꯛꯇꯔꯤ ꯍꯥꯏꯕ ꯇꯥꯔꯦ, ꯑꯃꯃꯝ ꯂꯩ꯫ ꯃꯗꯨꯅ ꯁꯥꯕ ꯄꯣꯠ ꯈꯨꯗꯤꯡꯃꯛꯁꯦ ꯑꯩꯈꯣꯏ ꯗꯥꯏꯔꯦꯛ ꯂꯩꯕꯗꯤ ꯌꯥꯗꯦ꯫ ꯀꯃꯥꯏꯅ ꯇꯧꯏ? ꯃꯍꯥꯛꯅ ꯑꯦꯖꯦꯟꯗ ꯊꯥꯗꯔꯛꯏ, ꯑꯦꯖꯦꯟ ꯍꯣꯜꯁꯦꯜꯗꯔꯗ ꯊꯥꯗꯔꯛꯏ, ꯍꯣꯜꯁꯦꯂꯔꯅ ꯑꯩꯈꯣꯏꯒꯤ ꯔꯤꯇꯦꯜ ꯁꯣꯞꯇ ꯊꯥꯗꯔꯤ꯫ ꯔꯤꯇꯦꯜ ꯁꯣꯞꯇꯒꯤꯗꯤ ꯑꯩꯈꯣꯏꯅ ꯃꯗꯨ ꯄꯣꯠꯇꯨ ꯂꯩꯕ ꯐꯪꯉꯤ꯫ ꯁꯣꯝ ꯁꯥꯏꯠꯇꯁꯨ ꯂꯩꯗꯕ ꯌꯥꯗꯕ, ꯀꯥꯟꯕ ꯌꯥꯗꯕ ꯆꯦꯟ ꯁꯤꯁꯇꯦꯝ ꯂꯩꯌꯦ, ꯑꯦꯗꯚꯔꯇꯤꯁꯃꯦꯟ ꯍꯥꯏꯗꯅ꯫ ꯁꯤꯒꯤ ꯑꯦꯗꯚꯔꯇꯤꯁꯃꯦꯟꯁꯤꯗ ꯀꯝꯄꯅꯤꯅ ꯌꯥꯝ ꯆꯥꯎꯅ ꯄꯩꯁꯥ ꯊꯥꯗꯩ꯫ ꯃꯥꯒꯤ ꯄꯣꯠꯁꯤꯒꯤ 20%ꯗꯤ ꯑꯦꯗꯚꯔꯇꯤꯁꯃꯦꯟꯗ ꯊꯥꯗꯩ꯫ ꯑꯗꯨꯅ ꯀꯝꯄꯅꯤꯗ ꯑꯩꯈꯣꯏꯅ ꯂꯨꯄꯥ ꯀꯣ, ꯑꯩꯈꯣꯏꯅ ꯍꯣꯜꯁꯦꯂꯔ ꯅꯠꯇ꯭ꯔꯒ ꯔꯤꯇꯦꯜ ꯁꯣꯞꯇ, ꯔꯤꯇꯦꯜ ꯁꯣꯞ ꯍꯥꯏꯕ ꯇꯥꯔꯦ, ꯁꯤꯗ ꯂꯨꯄꯥ 100 ꯇꯤꯡꯕ ꯃꯇꯝꯗ ꯑꯩꯈꯣꯏꯒꯤ ꯀꯝꯄꯅꯤꯗꯗꯤ ꯂꯨꯄꯥ 30ꯃꯨꯛꯇꯪ ꯄꯤꯕ ꯄꯣꯠ ꯑꯃ ꯑꯣꯏꯔꯝꯃꯤ꯫ ꯑꯗꯨꯅ ꯑꯦꯖꯦꯟ ꯂꯩꯔꯤꯕ, ꯍꯣꯜꯁꯦꯜ ꯂꯩꯔꯤꯕ, ꯑꯗꯩ ꯑꯦꯗꯚꯔꯇꯤꯁꯃꯦꯟ, ꯔꯤꯇꯦꯜ ꯁꯣꯞ ꯂꯩꯔꯤꯕꯁꯤꯡꯁꯤꯅ ꯃꯈꯣꯏꯒꯤ ꯇꯣꯉꯥꯟ ꯇꯣꯉꯥꯟꯕ ꯄꯥꯔꯁꯦꯟꯇꯦꯖꯁꯤ ꯐꯪꯉꯤ꯫ ꯁꯤꯗ ꯌꯦꯡꯕꯤꯌꯨ, ꯑꯦꯖꯦꯟ 20% ꯐꯪꯉꯤ, ꯍꯣꯜꯁꯦꯜ 20% ꯐꯪꯉꯤ, ꯔꯤꯇꯦꯜ ꯁꯣꯞ 10% ꯐꯪꯉꯤ꯫ ꯑꯦꯗꯚꯔꯇꯤꯁꯃꯦꯟꯗ ꯄꯩꯁꯥ ꯌꯥꯝ ꯆꯠꯂꯤ꯫ ꯍꯥꯏꯅꯕ ꯂꯩ, ꯁꯆꯤꯟ ꯇꯦꯟꯗꯨꯜꯀꯔꯅ MRFꯀꯤ ꯑꯦꯗꯚꯔꯇꯥꯏꯁ ꯇꯧꯕꯗ, MRF ꯇꯌꯥꯔꯒꯤꯀꯣ, ꯆꯍꯤ ꯑꯃꯒꯤ ꯑꯦꯗꯚꯔꯇꯥꯏꯁ ꯇꯧꯕꯗ 10 ꯀ꯭ꯔꯣꯔ ꯂꯧꯋꯦ꯫ ꯑꯗꯨ ꯑꯣꯏꯕ ꯇꯥꯔꯒꯗꯤ ꯑꯩꯈꯣꯏꯅ ꯌꯦꯡꯕ ꯌꯥꯏ, ꯑꯩꯈꯣꯏꯅ ꯁꯥꯔꯤꯕ, ꯑꯩꯈꯣꯏꯅ ꯁꯤꯖꯤꯟꯅꯔꯤꯕ ꯄꯣꯠꯂꯝ ꯈꯨꯗꯤꯡꯃꯛꯁꯦ ꯑꯐꯥꯎ ꯑꯐꯥꯎꯕ film starring, cricketer, football star ꯀꯣ, ꯃꯌꯥꯝ ꯑꯃꯅ ꯑꯦꯗꯚꯔꯇꯥꯏꯁ ꯇꯧꯏ꯫ ꯃꯈꯣꯏꯁꯤꯡꯁꯦ ꯐ꯭ꯔꯤꯗ ꯑꯝꯇ ꯇꯧꯕꯤꯕ ꯅꯠꯇꯦ꯫ ꯏꯚꯟ ꯀꯣꯀꯥ ꯀꯣꯂꯥ ꯍꯥꯏꯕꯁꯤ ꯂꯨꯄꯥ 30-40 ꯄꯤꯗꯅ ꯑꯩꯈꯣꯏꯅ ꯊꯛꯏ꯫ ꯃꯁꯤ ꯑꯁꯦꯡꯕ ꯀꯜꯀꯇꯥꯒꯤ ꯃꯦꯅꯨꯐꯦꯛꯆꯔ ꯔꯦꯠꯇꯗꯤ ꯂꯨꯄꯥ 2ꯒ ꯄꯩꯁꯥ 45 ꯄꯤꯕꯅꯤ ꯍꯥꯏ꯫ ꯑꯗꯨ ꯇꯥꯔꯗꯤ ꯃꯁꯤꯒꯤ ꯃꯊꯛꯀꯤ ꯄꯩꯁꯥꯁꯤꯡ, ꯂꯨꯄꯥ 30 ꯄꯤꯔꯤꯕꯁꯦ, ꯃꯁꯤꯒꯤ ꯃꯊꯛꯀꯤ ꯄꯩꯁꯥꯁꯤꯡꯁꯦ ꯑꯦꯗꯚꯔꯇꯤꯁꯃꯦꯟ, ꯑꯦꯖꯦꯟ, ꯍꯣꯜꯁꯦꯂꯔꯁꯤꯡꯅ ꯐꯪꯕ ꯑꯣꯏꯈꯤ꯫ ꯑꯗꯨꯅ ꯍꯧꯖꯤꯛ ꯑꯩꯅ ꯂꯥꯛꯆꯅꯤꯡꯕꯗꯤ, ꯑꯩꯈꯣꯏ ꯁꯣꯝꯒꯤ ꯁ꯭ꯇꯥꯏꯜꯒꯤ, ꯁꯣꯝ ꯁꯥꯏꯠꯀꯤ ꯃꯥꯔꯀꯦꯇꯤꯡꯁꯤꯗ ꯁꯨꯝ ꯆꯪꯁꯤꯜꯂꯒ ꯂꯩꯕ ꯇꯥꯔꯒꯗꯤ ꯑꯩꯈꯣꯏꯒꯤ ꯅꯨꯡꯉꯥꯏꯕꯒꯤ ꯁꯔꯨꯛ, ꯑꯩꯈꯣꯏꯒꯤ ꯃꯣꯅꯤꯇꯔꯤ ꯕꯦꯅꯤꯐꯤꯠ, ꯀꯦꯁꯕꯦꯛ ꯑꯃꯐꯥꯎ ꯂꯩꯇꯦ꯫ ꯍꯧꯖꯤꯛ ꯑꯩ ꯃꯌꯥꯝꯗ ꯀꯦꯁꯕꯦꯛ ꯍꯜꯂꯛꯄ ꯌꯥꯕ ꯀꯝꯄꯅꯤ ꯑꯃꯒꯤ ꯋꯥꯔꯤ ꯂꯤꯖꯒꯦ꯫ ꯌꯦꯡꯕꯤꯌꯨ, ꯁꯣꯝꯗꯁꯨ ꯁꯥꯐꯝ ꯃꯦꯅꯨꯐꯦꯛꯆꯔ ꯑꯗꯨꯝ ꯂꯩꯒꯅꯤ꯫ ꯇꯧꯕꯇꯕꯨ ꯁꯣꯝꯗꯗꯤ ꯁꯣꯝ ꯔꯦꯖꯤꯁꯇ꯭ꯔꯦꯁꯟ ꯇꯧꯔꯒ ꯁꯣꯝ ꯗꯥꯏꯔꯦꯛ ꯂꯩꯕ ꯌꯥꯕꯒꯤ ꯈꯨꯗꯣꯡꯆꯥꯕ ꯐꯪꯒꯅꯤ꯫ ꯇꯧꯕꯇꯕꯨ ꯂꯩꯕ ꯃꯇꯝꯗ ꯀꯩꯗꯧꯏ ꯍꯥꯏ ꯇꯥꯔꯒꯗꯤ, ꯌꯥꯝ ꯅꯨꯡꯉꯥꯏꯕꯁꯦ, ꯂꯨꯄꯥ 100ꯅ ꯊꯥꯕ ꯄꯣꯠꯇꯣ ꯁꯣꯝꯒꯤ ꯀꯝꯄꯅꯤꯒꯤ ꯄ꯭ꯔꯥꯏꯁꯇ, ꯉꯁꯥꯏꯒꯤ ꯀꯝꯄꯅꯤꯗ ꯂꯨꯄꯥ 30 ꯄꯤꯕꯗꯣ ꯑꯩꯈꯣꯏꯅ 100ꯗ ꯁꯣꯝ ꯁꯥꯏꯠꯇ ꯂꯩꯗꯅ, ꯑꯣꯔꯦꯟꯖ ꯀꯂꯔꯒꯤ ꯒ꯭ꯔꯨꯞꯁꯤꯗꯗꯤ, ꯁꯤꯗꯗꯤ ꯑꯩꯅ ꯂꯨꯄꯥ 100 ꯊꯥꯕꯗꯣ 100ꯗ ꯑꯗꯨꯝ ꯂꯩꯕ ꯐꯪꯒꯅꯤ꯫ ꯑꯗꯨꯒ DAPꯗ ꯗꯥꯏꯔꯦꯛ ꯄ꯭ꯔꯥꯏꯁꯇ ꯍꯥꯏꯕ ꯇꯥꯔꯦ꯫ ꯑꯗꯨꯒ ꯌꯦꯁ, ꯉꯁꯥꯏꯒꯤ MRPꯅ ꯑꯃ ꯂꯩ, ꯕꯣꯇꯜꯗꯨꯒꯤ ꯃꯉꯛꯇ ꯅꯠꯇ꯭ꯔꯒ ꯕꯣꯇꯜꯗꯨꯗ ꯊꯥꯕꯗꯣ, ꯃꯗꯨꯒꯤ ꯃꯃꯜꯗꯨꯗꯒꯤ ꯑꯩꯈꯣꯏ ꯇꯥꯊꯅ ꯂꯩꯕ ꯐꯪꯉꯤ꯫ ꯃꯗꯨꯕꯨ ꯑꯩꯈꯣꯏ DAP ꯀꯧꯏ, ꯗꯥꯏꯔꯦꯛ ꯄ꯭ꯔꯥꯏꯁ ꯍꯥꯏꯕꯗꯤ ꯗꯤꯁꯇ꯭ꯔꯤꯕ꯭ꯌꯨꯇꯔ ꯑꯦꯀ꯭ꯋꯤꯖꯤꯁꯟ ꯄ꯭ꯔꯥꯏꯁ꯫ ꯑꯗꯨꯒ ꯂꯩꯔꯤꯕ ꯄꯣꯠꯁꯦ CB, ꯑꯩ ꯁꯝꯅ ꯏꯖꯔꯦ, CBꯁꯤ ꯀꯦꯁꯕꯦꯛ ꯀꯧꯏ꯫ ꯀꯦꯁꯕꯦꯛ ꯁꯣꯝꯅ ꯂꯨꯄꯥ 100 ꯄꯤꯕ ꯄꯣꯠ ꯑꯃ ꯂꯩ ꯃꯇꯝꯗ, ꯃꯤꯅꯤꯃꯝ ꯂꯨꯄꯥ 7ꯇꯒꯤꯅ 10 ꯐꯥꯎ ꯁꯣꯝ ꯀꯝꯄꯅꯤꯗꯒꯤ ꯐꯪꯅꯤꯡꯉꯥꯏ ꯂꯩꯔꯦ꯫ ꯃꯁꯤꯅꯤ ꯌꯥꯝ ꯅꯨꯡꯉꯥꯏꯕꯁꯦ꯫ ꯁꯣꯝꯅ ꯈ꯭ꯋꯥꯏꯔꯝꯕꯟ ꯀꯩꯊꯦꯜꯗꯒꯤ ꯂꯨꯄꯥ 10,000ꯒꯤ ꯂꯩꯕ, 20ꯒꯤ ꯂꯩꯕ, ꯅꯠꯇ꯭ꯔꯒ ꯁꯣꯝꯒꯤ ꯅꯛꯅꯕ ꯗꯨꯀꯥꯟꯗꯨꯗ ꯊꯥ ꯑꯃꯒꯤ ꯇꯧꯔꯤꯕ ꯑꯦꯛꯁꯄꯦꯟꯗꯤꯆꯔ, ꯃꯁꯤꯁꯦ ꯂꯩꯕ ꯃꯇꯝꯗ ꯀꯩꯗꯧꯔꯦ? ꯁꯣꯝꯗ ꯀꯦꯁꯕꯦꯛ ꯑꯃꯐꯥꯎ ꯐꯪꯗꯦ꯫ ꯑꯗꯨ ꯁꯤꯗꯗꯤ ꯀꯦꯁꯕꯦꯛ ꯐꯪꯒꯅꯤ꯫ ꯅꯨꯡꯉꯥꯏꯕꯗꯤ, ꯁꯣꯝꯅ ꯂꯩꯔꯤꯕꯁꯤ ꯂꯨꯄꯥ 500ꯒꯤ ꯄꯣꯠ ꯂꯩꯔꯕꯗꯤ 1 ꯄꯣꯏꯟ ꯚꯦꯂꯨ ꯑꯃ ꯐꯪꯉꯤ꯫ 1 ꯄꯣꯏꯟ ꯚꯦꯂꯨꯁꯦ ꯁꯨꯃꯥꯏꯅ ꯇꯧꯗꯅ ꯊꯥ ꯑꯃꯗ ꯀꯣ, ꯁꯤꯗꯤ ꯊꯥ ꯊꯥꯒꯤ ꯀꯔꯕꯥꯔꯅꯤ꯫ ꯁꯦꯞꯇꯦꯝꯕꯔ ꯊꯥꯗ ꯍꯧꯔꯒ ꯑꯥꯒꯁꯇ ꯆꯍꯤ ꯂꯣꯏꯕ ꯑꯗꯨꯒꯨꯝꯕ ꯄꯣꯠꯅꯤ꯫ ꯑꯗꯨ ꯁꯤꯗ ꯁꯣꯝꯅ ꯂꯨꯄꯥ 500ꯒꯤ ꯄꯣꯠ ꯂꯩꯕꯗꯣ PV ꯑꯃ ꯐꯪꯉꯤ꯫ PVꯗꯨꯗꯒꯤ ꯊꯥꯗꯨꯃꯗ PV ꯀꯌꯥ ꯁꯨꯔꯦ ꯍꯥꯏꯕꯗꯨꯒꯤ ꯑꯃꯨꯛ ꯀꯃꯤꯁꯟ ꯀꯣ, ꯄꯥꯔꯁꯦꯟꯇꯦꯖ ꯔꯤꯇꯔꯟ ꯑꯃꯨꯛ ꯂꯥꯛꯏ꯫ ꯌꯥꯝ ꯅꯨꯡꯉꯥꯏꯕꯁꯤ ꯑꯃꯨꯛ ꯀꯩꯗꯧꯔꯦ? ꯁꯤꯒꯨꯝꯕ ꯄꯥꯔꯁꯦꯟꯇꯦꯖ ꯀꯃꯤꯁꯟ ꯐꯪꯉꯕ, ꯁꯤꯜꯚꯔꯒ ꯍꯥꯏꯔꯕ, ꯐꯥꯎꯟꯗꯔ ꯄ꯭ꯂꯦꯇꯤꯅꯝꯒ ꯍꯥꯏꯔꯕ ꯂꯦꯚꯦꯜ ꯌꯧꯔꯛꯄ ꯇꯥꯔꯒꯗꯤ ꯇꯨꯔ ꯄ꯭ꯔꯣꯒ꯭ꯔꯥꯝ, ꯂꯝ ꯀꯣꯏꯕꯒꯤ ꯐꯦꯁꯤꯂꯤꯇꯤ ꯑꯃꯨꯛ ꯐꯪꯉꯦ꯫ Then ꯈ꯭ꯋꯥꯏꯗꯒꯤ ꯅꯨꯡꯉꯥꯏꯕ, ꯑꯩꯅ ꯇꯧꯖꯔꯝꯕ ꯊꯕꯛꯁꯦ ꯑꯩꯒꯤ ꯏꯆꯥ ꯏꯁꯨꯗ ꯖꯦꯅꯦꯔꯦꯁꯟ ꯏꯟꯀꯝ ꯐꯪꯕ ꯌꯥꯏ꯫ ꯀꯔꯤꯒꯨꯝꯕ ꯁꯣꯝꯅ ꯁꯤꯗ ꯗꯥꯏꯃꯟꯒꯤ ꯂꯦꯚꯦꯜ ꯐꯥꯎ ꯌꯧꯔꯝꯕ ꯇꯥꯔꯒꯗꯤ, ꯁꯣꯝꯅ ꯐꯪꯉꯤꯕ ꯏꯟꯀꯝꯒꯤ ꯂꯦꯚꯦꯜ, ꯁꯣꯝꯅ ꯇꯥꯜꯂꯝꯕ ꯏꯟꯀꯝꯒꯤ ꯂꯦꯚꯦꯜꯗꯣ ꯁꯣꯝꯒꯤ ꯊꯝꯃꯝꯕ ꯏꯆꯥ ꯏꯁꯨ ꯅꯠꯇ꯭ꯔꯒ ꯁꯣꯝꯅ ꯄꯥꯝꯕꯤꯕ ꯃꯤꯑꯣꯏ ꯑꯃꯗ ꯄꯤꯔꯝꯕꯗ ꯃꯍꯥꯛꯅ ꯑꯗꯨꯝ ꯏꯟꯖꯣꯏ ꯇꯧꯕ ꯌꯥꯒꯅꯤ꯫ ꯑꯗꯨ ꯇꯥꯔꯗꯤ ꯃꯌꯥꯝꯗ ꯀ꯭ꯌꯨꯔꯤꯑꯣꯁꯤꯇꯤ ꯑꯃ ꯂꯩꯔꯝꯒꯅꯤ꯫ ꯁꯣꯝꯒꯤ ꯀꯝꯄꯅꯤ ꯑꯅꯤ ꯂꯩꯌꯦ, ꯀꯝꯄꯅꯤ ꯑꯅꯤꯁꯦ ꯑꯀꯣꯟꯕꯒꯤ ꯀꯝꯄꯅꯤꯁꯤ ꯀꯔꯤ ꯀꯝꯄꯅꯤꯅꯣ ꯍꯥꯏꯕ ꯑꯃꯀꯣ꯫ ꯁꯣꯝꯒꯤ ꯁꯥꯏꯠꯇꯅ ꯕꯖꯥꯔꯒꯤꯁꯤꯅꯤ, ꯑꯩꯈꯣꯏꯅ ꯀꯩꯊꯦꯜꯗ ꯂꯩꯔꯤꯕ ꯃꯌꯥꯝꯗꯨꯅꯤ, ꯍꯣꯜꯁꯦꯜ, ꯔꯤꯇꯦꯜ ꯁꯣꯞ, ꯑꯦꯖꯦꯟ ꯃꯌꯥꯝ ꯂꯩꯔꯤꯕꯗꯣ꯫ ꯁꯣꯝ ꯁꯥꯏꯠꯇꯗꯤ ꯑꯦꯖꯦꯟꯁꯨ ꯂꯩꯇꯦ, ꯍꯣꯜꯁꯦꯜꯁꯨ ꯂꯩꯇꯦ, ꯑꯦꯗꯚꯔꯇꯥꯏꯁ ꯇꯧꯕꯤꯅꯕꯁꯨ ꯂꯩꯇꯦ, ꯁꯆꯤꯟ ꯇꯦꯟꯗꯨꯜꯀꯔꯁꯨ ꯅꯦꯛꯇꯦ꯫ ꯑꯗꯨ ꯇꯥꯔꯗꯤ ꯃꯁꯤꯗ ꯑꯦꯗꯚꯔꯇꯥꯏꯁꯇ ꯄꯤꯒꯗꯕ ꯄꯩꯁꯥ, ꯑꯦꯖꯦꯟꯗ ꯊꯥꯗꯒꯗꯕ ꯄꯩꯁꯥ, ꯍꯣꯜꯁꯦꯜꯗ ꯄꯤꯒꯗꯕ ꯄꯩꯁꯥꯁꯦ ꯀꯩꯗꯧꯕ? ꯁꯤꯗꯗꯤ ꯁꯣꯝ ꯗꯥꯏꯔꯦꯛ ꯑꯣꯏꯅ ꯐꯪꯉꯤ꯫ ꯍꯧꯖꯤꯛ ꯑꯩꯅ ꯍꯥꯏꯖꯒꯗꯕꯁꯤ ꯀꯩꯅꯣ? ꯁꯣꯝ ꯁꯥꯏꯠꯇꯅ 70% ꯃꯥꯡꯕ, ꯑꯗꯨ ꯔꯥꯏꯠ ꯁꯥꯏꯠꯁꯤꯅ 70%ꯁꯦ ꯔꯤꯇꯔꯟ ꯂꯥꯛꯄ꯫ ꯑꯗꯨꯅ ꯁꯤꯒꯤ ꯄ꯭ꯂꯥꯅꯤꯡꯁꯤꯗ ꯂꯥꯛꯄ ꯇꯥꯔꯒꯗꯤ ꯁꯣꯝꯁꯨ ꯃꯅꯤ ꯄ꯭ꯂꯥꯟ ꯑꯃꯗꯤ ꯌꯥꯎꯔꯦ꯫ ꯑꯗꯣ ꯃꯁꯤꯒꯨꯝꯕ ꯃꯅꯤ ꯄ꯭ꯂꯥꯟꯁꯦ ꯀꯔꯝꯕ ꯀꯝꯄꯅꯤꯅ ꯄꯤꯔꯤꯕꯅꯣ ꯍꯥꯏ ꯇꯥꯔꯗꯤ, ꯋꯥꯔꯜꯒꯤ ꯑꯣꯏꯅ ꯏꯍꯥꯟ ꯍꯥꯟꯕ ꯃꯥꯔꯀꯦꯇꯤꯡ ꯀꯣ, multi level marketing, network market ꯍꯥꯏꯔꯒꯁꯨ ꯈꯪꯅꯕ ꯑꯦꯝꯋꯦ ꯀꯝꯄꯅꯤꯅ ꯄꯤꯕ ꯈꯨꯗꯣꯡꯆꯥꯕꯅꯤ꯫ ꯑꯦꯝꯋꯦꯁꯦ 1959ꯗ USAꯒꯤ ꯑꯗꯥ ꯃꯤꯆꯤꯒꯥꯟꯗ ꯂꯤꯡꯈꯠꯈꯤ꯫ ꯁꯤꯗ ꯄꯤꯔꯤꯕ ꯖꯦꯟꯇꯜꯃꯦꯟ ꯑꯅꯤ, ꯖꯦ ꯚꯥꯟ ꯑꯟꯗꯦꯜ, ꯔꯤꯆ ꯗꯤꯚꯣꯁ ꯍꯥꯏꯔꯤꯕ ꯃꯤꯑꯣꯏ ꯑꯅꯤꯁꯤꯅ ꯍꯧꯗꯣꯛꯈꯤ꯫ ꯑꯗꯣ ꯉꯁꯤꯗꯤ ꯄ꯭ꯔꯤꯊꯤꯕꯤ ꯂꯩꯕꯥꯛ 108ꯗ ꯑꯦꯝꯋꯦꯁꯦ ꯑꯣꯜꯔꯦꯗꯤ ꯏꯁꯇꯥꯕ꯭ꯂꯤꯁ ꯇꯧꯈ꯭ꯔꯦ꯫ ꯑꯗꯨꯒ ꯀꯩꯗꯧꯕ, ꯏꯟꯗꯤꯌꯥꯗꯁꯨ 1998ꯀꯤ ꯀꯣ, 5th ꯃꯦꯗ ꯑꯦꯝꯋꯦꯁꯦ ꯁ꯭ꯇꯥꯔꯠ ꯇꯧꯈꯤ꯫ 600 ꯀ꯭ꯔꯣꯔ ꯏꯍꯥꯟ ꯍꯥꯟꯅ ꯊꯥꯗꯈꯤ꯫ ꯑꯗꯨꯒ ꯄ꯭ꯔꯗꯛ ꯃꯉꯥꯈꯛ ꯁꯥꯔꯒ ꯑꯦꯝꯋꯦ ꯏꯟꯗꯤꯌꯥ ꯏꯟꯇꯔꯄ꯭ꯔꯥꯏꯖꯦꯁ ꯍꯥꯏꯅ ꯍꯧꯗꯣꯛꯈꯤ꯫ ꯉꯁꯤꯗꯤ 2019ꯗ 1000 ꯀ꯭ꯔꯣꯔ ꯑꯃꯒ ꯑꯃꯨꯛ ꯊꯥꯗꯔꯀꯥꯟꯗ ꯑꯦꯝꯋꯦ ꯏꯟꯗꯤꯌꯥꯁꯤ ꯌꯥꯝꯅ ꯄꯥꯛ ꯆꯥꯎꯕ ꯀꯝꯄꯅꯤ ꯑꯃ ꯑꯣꯏꯈ꯭ꯔꯦ꯫ ꯑꯗꯨꯒ ꯏꯟꯗꯤꯌꯥꯒꯤ ꯃꯃꯤꯡ ꯂꯩꯕ ꯑꯩꯈꯣꯏꯒꯤ ꯃꯦꯗꯤꯁꯤꯟ ꯄ꯭ꯂꯥꯟ ꯃꯌꯥꯝ ꯑꯃꯁꯨ ꯁꯨꯡꯉꯀꯥꯟꯗ ꯑꯩꯈꯣꯏ ꯌꯨꯔꯣꯞ ꯑꯃꯁꯨꯡ ꯑꯐ꯭ꯔꯤꯀꯥꯗ ꯑꯦꯝꯋꯦ ꯏꯟꯗꯤꯌꯥꯅꯀꯣ, ꯑꯩꯈꯣꯏꯒꯤ ꯏꯟꯗꯤꯌꯥꯒꯤ ꯂꯩꯍꯥꯎꯗꯒꯤ ꯑꯃꯨꯛ ꯏꯟꯗꯤꯌꯥꯒꯤ ꯏꯟꯀꯝꯁꯨ ꯌꯥꯝꯅ ꯁꯥꯒꯠꯄ, GDPꯗꯁꯨ ꯌꯥꯝ ꯀꯥꯟꯅꯕ ꯄꯤꯕ ꯄꯣꯠ ꯃꯌꯥꯝ ꯑꯃꯁꯨ ꯃꯄꯥꯟꯗ ꯑꯦꯛꯁꯄꯣꯔꯠ ꯇꯧꯔꯤ ꯍꯥꯏꯇꯥꯔꯦ꯫ ꯍꯧꯖꯤꯛ ꯑꯩꯅ ꯂꯥꯛꯆꯅꯤꯡꯕꯁꯦ, ꯁꯤꯗ ꯑꯩꯈꯣꯏ ꯅꯣꯡꯃꯒꯤ ꯀꯟꯖꯨꯝ ꯇꯧꯕ ꯚꯤꯇꯥꯃꯤꯟꯁ, ꯃꯤꯅꯔꯦꯜ ꯑꯣꯏꯕ ꯌꯥꯏ, ꯆꯥꯅ ꯊꯛꯅꯕ ꯑꯣꯏꯕ ꯌꯥꯏ, ꯁꯦꯝꯄꯨ ꯑꯣꯏꯕ ꯌꯥꯏ, ꯑꯗꯨꯒ ꯑꯩꯈꯣꯏ ꯁ꯭ꯀꯤꯟ ꯀꯦꯌꯔꯒꯤ ꯄ꯭ꯔꯗꯛꯁꯤꯡ ꯑꯣꯏꯕ ꯌꯥꯏ꯫ ꯑꯗꯨ ꯅꯣꯡꯃꯒꯤ ꯗꯦꯂꯤ ꯀꯟꯖꯨꯝ ꯇꯧꯕ ꯌꯥꯕ ꯄꯣꯠ ꯃꯌꯥꯝ ꯑꯃ ꯑꯩꯈꯣꯏ ꯀꯩꯊꯦꯜꯗꯒꯤ ꯂꯩꯔꯤ꯫ ꯂꯩꯕ ꯃꯇꯝꯗ ꯍꯥꯏꯔꯤꯕ ꯑꯦꯝꯋꯦꯁꯤꯗ ꯁꯣꯝꯅ ꯃꯤꯡ ꯑꯃ ꯆꯟꯕꯤꯔꯒ, ꯔꯦꯖꯤꯁꯇ꯭ꯔꯦꯁꯟ ꯑꯃ ꯇꯧꯔꯒ ꯂꯩꯕ ꯇꯥꯔꯒꯗꯤ, ꯑꯁꯤꯒꯤ ꯈꯨꯗꯣꯡꯆꯥꯕ ꯃꯌꯥꯝꯁꯦ ꯁꯣꯝ ꯐꯪꯕ ꯌꯥꯒꯅꯤ꯫ ꯂꯣꯏꯁꯤꯜꯂꯛꯄꯗ, ꯑꯩꯈꯣꯏ ꯁꯤꯗ ꯎꯠꯆꯔꯤꯕ ꯃꯤꯑꯣꯏꯁꯦ ꯑꯟꯁꯨ ꯕꯨꯗ꯭ꯔꯥ ꯔꯥꯖꯥ ꯀꯧꯏ, CEOꯅꯤ ꯑꯦꯝꯋꯦ ꯏꯟꯗꯤꯌꯥꯒꯤꯀꯣ꯫ ꯑꯗꯨꯒ ꯑꯩꯈꯣꯏ ꯀꯃꯥꯏꯅ ꯇꯧꯔꯀꯥꯟꯗ ꯄꯩꯁꯥ ꯇꯥꯟꯕ ꯌꯥꯒꯦ ꯍꯥꯏꯕꯒꯤ ꯄ꯭ꯂꯥꯅꯤꯡ ꯑꯃꯇꯪ ꯑꯩ ꯃꯌꯥꯝꯗ ꯎꯠꯆꯒꯦ꯫ ꯌꯦꯁ, ꯁꯣꯝ ꯁꯤꯗ ꯂꯩꯔꯦ꯫ ꯁꯣꯝꯅ ꯂꯩꯔꯤꯕ ꯑꯩꯈꯣꯏꯒꯤ ꯀꯩꯅꯣꯁꯤꯗ, ꯌꯦꯁ, ꯁ꯭ꯀ꯭ꯔꯤꯟꯁꯦ ꯈꯤꯇꯪ ꯀꯩꯅꯣꯝꯃ ꯇꯧꯋꯦ꯫ ꯗꯥꯏꯃꯟꯒꯤ ꯄꯤꯟ ꯑꯃꯈꯛ ꯐꯪꯅꯅꯕ ꯍꯣꯠꯅꯁꯤ꯫ ꯗꯥꯏꯃꯟ ꯄꯤꯟ ꯑꯁꯤ ꯀꯃꯥꯏꯅ ꯇꯧꯕꯅꯣ ꯀꯥꯟꯗ, ꯁꯣꯝꯅ ꯃꯥꯔꯀꯦꯠꯇꯒꯤ ꯄꯣꯠ ꯂꯩꯕ, ꯑꯗꯨꯒ ꯀꯦꯁꯕꯦꯛ ꯍꯜꯂꯛꯄ, ꯁꯤꯒꯨꯝꯕ ꯄꯥꯝꯕꯗꯒꯤ ꯁꯣꯝ ꯌꯥꯎꯔꯦꯅ ꯈꯜꯂꯁꯤ꯫ ꯁꯨꯃꯥꯏꯅ ꯇꯧꯗꯅ ꯃꯤ ꯈꯨꯗꯤꯡꯃꯛ ꯀꯣ, ꯃꯁꯥ ꯃꯁꯥꯒꯤ ꯃꯌꯨꯝꯗ ꯄꯣꯠ ꯁꯤꯖꯤꯟꯅꯔꯤ ꯄꯣꯠꯁꯤꯡꯁꯤ ꯃꯥꯔꯀꯦꯠꯇꯒꯤ ꯂꯩꯕꯒꯤ ꯃꯍꯨꯠꯇ ꯑꯦꯝꯋꯦꯗꯒꯤ ꯂꯩꯕ ꯄꯥꯝꯕ ꯑꯣꯏꯇꯥꯔꯒꯗꯤ, ꯑꯩꯈꯣꯏꯅ ꯉꯁꯤꯒꯤ ꯁꯤꯒꯨꯝꯕ ꯄ꯭ꯂꯥꯟꯁꯤ ꯌꯦꯡꯍꯟꯕꯤꯔꯒ, ꯑꯦꯋꯥꯔꯅꯦꯁꯁꯤ ꯄꯤꯔꯀꯥꯟꯗ ꯁꯣꯝꯒꯤ ꯃꯈꯥꯗ ꯁꯨꯃꯥꯏꯅ ꯌꯥꯎꯃꯤꯟꯅꯔꯛꯄ ꯌꯥꯏ꯫ ꯌꯥꯎꯕ ꯀꯥꯟꯁꯤꯗ PV 100 ꯐꯪꯕꯗꯒꯤ, 200 ꯐꯪꯕꯗꯒꯤ 3% ꯂꯩꯔꯦ, 3ꯗꯒꯤ 6, 9 ꯑꯁꯨꯝ ꯀꯥꯔꯛꯄꯅ ꯁꯤꯜꯚꯔ ꯀꯥꯔꯦ, ꯁꯤꯜꯚꯔꯗꯒꯤ ꯒꯣꯜ, ꯄ꯭ꯂꯦꯇꯤꯅꯝ ꯌꯧꯔꯛꯇꯅ ꯁꯣꯝꯅ ꯄ꯭ꯂꯦꯇꯤꯅꯝ ꯀꯥꯕ ꯁꯨꯃꯥꯏꯅ ꯁꯣꯝꯒꯤ ꯃꯈꯥꯗ ꯃꯤ ꯇꯔꯨꯛ ꯈꯛꯇꯪ ꯁꯨꯃꯥꯏꯅ ꯃꯈꯣꯡ ꯇꯔꯨꯛ ꯍꯥꯏꯇꯥꯔꯦ ꯍꯥꯞꯄꯀꯥꯟꯗ ꯃꯤ ꯇꯔꯨꯛ ꯄ꯭ꯂꯦꯇꯤꯅꯝ ꯁꯦꯝꯕ ꯇꯥꯔꯒꯗꯤ ꯁꯣꯝ ꯗꯥꯏꯃꯟ ꯍꯥꯏꯕꯗꯣ ꯑꯣꯏꯔꯒꯗꯣꯏꯅꯦꯕ꯫ ꯗꯥꯏꯃꯟ ꯑꯣꯏꯕ ꯇꯥꯔꯒꯗꯤ ꯁꯣꯝꯒꯤ ꯏꯟꯀꯝꯁꯦ ꯊꯥ ꯑꯃꯗ ꯂꯨꯄꯥ ꯂꯥꯈ 6ꯇꯒꯤꯅ 8 ꯐꯥꯎ ꯐꯪꯒꯅꯤ꯫ ꯑꯗꯨꯒ ꯆꯍꯤ ꯑꯃꯗ 30 ꯂꯥꯛꯁ ꯑꯃ ꯑꯦꯛꯁꯇ꯭ꯔꯥ ꯕꯣꯅꯁ ꯄꯤꯒꯅꯤ꯫ ꯌꯥꯝ ꯅꯨꯡꯉꯥꯏꯕꯁꯦ ꯁꯣꯝꯒꯤ ꯐꯦꯃꯤꯂꯤ ꯄꯨꯔꯒ ꯆꯍꯤ ꯑꯃꯒꯤ ꯃꯅꯨꯡꯗ ꯑꯅꯤꯔꯛ ꯂꯝ ꯀꯣꯏꯕ, ꯑꯃꯅ ꯌꯨꯔꯣꯞꯀꯤ ꯁꯥꯏꯠꯇ, ꯑꯃꯅ ꯑꯦꯁꯤꯌꯥꯒꯤ ꯁꯥꯏꯠꯇ ꯐꯪꯒꯅꯤ꯫ ꯑꯗꯣ ꯕꯦꯁ ꯊꯤꯡ, ꯑꯩꯅ ꯈ꯭ꯋꯥꯏꯗꯒꯤ ꯉꯥꯎꯖꯕꯗꯤ ꯏꯟꯍꯦꯔꯤꯇꯦꯠ ꯏꯟꯀꯝ꯫ ꯑꯩꯅ ꯇꯧꯖꯔꯝꯕ ꯊꯕꯛꯁꯦ ꯑꯩꯒꯤ ꯏꯆꯥ ꯏꯁꯨꯗ ꯑꯩꯈꯣꯏ ꯄꯤꯔꯝꯕ ꯌꯥꯏ꯫ ꯑꯗꯨꯅ ꯁꯣꯝ ꯀꯩꯗꯧꯕ ꯑꯐꯥꯎ ꯑꯐꯥꯎꯕ ꯑꯩꯈꯣꯏꯒꯤ ꯄ꯭ꯔꯣꯐꯦꯁꯟ ꯃꯌꯥꯝꯗ ꯂꯩꯕ ꯗꯣꯛꯇꯔ, ꯏꯟꯖꯤꯅꯤꯌꯥꯔ ꯃꯌꯥꯝ ꯑꯃ ꯑꯩꯈꯣꯏ ꯁꯤꯒꯨꯝꯕ ꯑꯦꯝꯋꯦ ꯕꯤꯖꯤꯅꯦꯁꯇ ꯌꯥꯎꯏ, ꯆꯪꯉꯤ, ꯍꯣꯠꯅꯩ ꯍꯥꯏꯕꯁꯦ ꯁꯣꯝ ꯇꯥꯕꯤꯔꯝꯒꯅꯤ꯫ ꯃꯔꯝꯗꯤ ꯏꯟꯍꯦꯔꯤꯇꯦꯠ ꯏꯟꯀꯝ ꯍꯥꯏꯕꯗꯤ ꯃꯆꯥ ꯃꯁꯨꯗ ꯊꯥꯡꯊꯔꯝꯕ ꯌꯥꯕ ꯏꯟꯀꯝꯁꯦ ꯃꯤꯄꯨꯝ ꯈꯨꯗꯤꯡꯃꯛ ꯄꯥꯝꯕ ꯍꯥꯏꯇꯥꯔꯦ꯫ ꯑꯗꯨꯅ ꯑꯦꯝꯋꯦ ꯖꯣꯏꯟ ꯇꯧꯒꯦ ꯍꯥꯏꯕ ꯇꯥꯔꯒꯗꯤ ꯉꯁꯤ ꯀꯣ, ꯁꯣꯝꯕꯨ ꯁꯤꯒꯤ ꯂꯤꯡꯁꯤ ꯊꯥꯔꯒ ꯌꯦꯡꯍꯜꯂꯤꯕ ꯃꯤꯑꯣꯏꯗꯣ, ꯑꯗꯨꯒꯤ ꯊ꯭ꯔꯨꯗ ꯁꯣꯝ ꯑꯦꯝꯋꯦ ꯌꯥꯎꯕ ꯌꯥꯏ꯫ ꯁꯣꯝꯒꯤ ꯗꯔꯀꯥꯔ ꯂꯩꯕ KYC ꯍꯥꯏꯕ ꯇꯥꯔꯦ, Aadhaar card, bank account, email ID, mobile number, PAN ꯀꯥꯔꯗꯅꯆꯤꯡꯕ ꯄꯤꯁꯤꯜꯂꯀꯥꯟꯗ ꯁꯣꯝꯒꯤ ꯅꯝꯕꯔ ꯑꯃ ꯐꯪꯒꯅꯤ꯫ ꯑꯁꯤꯒꯤ ꯅꯝꯕꯔꯁꯤꯒꯤ ꯊ꯭ꯔꯨꯗ ꯁꯣꯝ ꯕꯤꯖꯤꯅꯦꯁ ꯇꯧꯕ ꯌꯥꯒꯅꯤ꯫ ꯇꯧꯕꯇꯕꯨ ꯁꯣꯝ ꯈ꯭ꯋꯥꯏꯗꯩ ꯅꯨꯡꯉꯥꯏꯕꯁꯦ, ꯍꯦꯛ ꯆꯪꯉꯛꯄꯒ ꯁꯣꯝ ꯏꯊꯟꯇ ꯄꯪꯇꯧꯗ ꯇꯧꯒꯗꯕ ꯅꯠꯇꯦ꯫ ꯇꯤꯝ ꯑꯃ ꯂꯩ, ꯑꯦꯝꯋꯦ ꯂꯩ, BWW ꯂꯩ꯫ ꯑꯦꯝꯋꯦꯁꯤꯅ ꯀꯩꯗꯧꯕ ꯋꯥꯔꯜ ꯀ꯭ꯂꯥꯁꯀꯤ ꯑꯣꯏꯕ ꯄ꯭ꯔꯗꯛꯁꯤꯡ ꯁꯥꯒꯅꯤ꯫ ꯇꯤꯝꯁꯤꯅ ꯁꯣꯝꯕꯨ ꯒꯥꯏꯗ ꯇꯧꯒꯅꯤ꯫ ꯇꯤꯝ ꯍꯥꯏꯁꯦ ꯇꯨꯒꯦꯗꯔ ꯑꯦꯕ꯭ꯔꯤꯋꯥꯟ ꯑꯦꯆꯤꯞ ꯃꯣꯔ ꯍꯥꯏꯕꯅꯤ꯫ ꯑꯗꯨꯒ BWWꯁꯤꯅ ꯁꯣꯝ ꯑꯩꯈꯣꯏꯒꯤ ꯏꯖꯨꯀꯦꯁꯟ ꯄꯤꯒꯅꯤ꯫ ꯁꯣꯝ ꯈꯜꯂꯝꯕ ꯌꯥꯏ, ꯁꯣꯝꯒꯤ ꯈꯪꯅ ꯆꯥꯟꯅꯕ ꯃꯤꯑꯣꯏ ꯑꯃ ꯀꯦꯔꯂꯥꯗ ꯂꯩꯔꯦꯅ ꯈꯜꯂꯣ, ꯅꯨꯡꯇꯤꯒꯤ ꯅꯨꯃꯤꯠ ꯈꯨꯗꯤꯡꯒꯤ ꯆꯠꯂꯀꯥꯟꯗ ꯑꯦꯝꯋꯦꯒꯤ ꯃꯔꯝꯗ ꯁꯣꯝꯅ ꯃꯇꯦꯡ ꯄꯥꯡꯕ ꯉꯝꯃꯣꯏ꯫ ꯑꯗꯨꯕꯨ BWWꯒꯤ ꯁꯦꯟꯇꯔꯁꯤꯅ ꯀꯦꯔꯂꯥꯗꯁꯨ ꯑꯩꯈꯣꯏ ꯁꯦꯟꯇꯔ ꯂꯩ, ꯃꯁꯤꯗ ꯃꯍꯥꯛ ꯊꯥꯖꯤꯜꯂꯀꯥꯟꯗ ꯇ꯭ꯔꯦꯅꯤꯡ ꯇꯧꯕꯤꯔꯒ ꯃꯍꯥꯛ ꯑꯦꯝꯋꯦꯗ ꯁꯛꯁꯦꯁꯐꯨꯜꯂꯤ ꯃꯥꯏ ꯄꯥꯛꯅ ꯇꯧꯕ ꯌꯥꯕꯒꯤ ꯈꯨꯗꯣꯡꯆꯥꯕꯗꯨ ꯂꯩ꯫ ꯑꯗꯨꯅ ꯌꯦꯁ, ꯂꯥꯁ ꯑꯣꯏꯅ ꯑꯩ ꯃꯌꯥꯝꯗ ꯍꯥꯏꯖꯒꯦ, ꯁꯣꯝ ꯂꯨꯄꯥ 10,000ꯒꯤ ꯀꯔꯕꯥꯔ ꯇꯧꯕ ꯑꯃꯨꯛꯇꯪ ꯇꯝꯕꯤꯌꯨ꯫ ꯇꯝꯕꯤꯕ ꯃꯇꯝꯗ ꯇꯤꯝꯅ ꯇꯝꯕꯤꯒꯅꯤ, BWꯅ ꯇꯝꯕꯤꯒꯅꯤ꯫ ꯁꯨꯃꯥꯏꯅ ꯇꯧꯅ ꯁꯣꯝꯅ ꯍꯩꯔꯒꯗꯤ ꯁꯣꯝꯅ ꯍꯩꯕ ꯊꯕꯛꯇꯨꯃꯛ ꯁꯣꯝꯒꯤ ꯃꯈꯥꯗ ꯇꯝꯕꯤꯕ ꯌꯥꯏ꯫ ꯏꯁꯝ ꯁꯝꯕꯗ ꯁꯣꯝ ꯀꯥꯔ ꯊꯧꯕ ꯍꯩꯇꯦꯅ ꯂꯧꯔꯁꯤ꯫ ꯀꯥꯔ ꯊꯧꯕ ꯍꯩꯇꯕꯗꯣ ꯀꯥꯔ ꯊꯧꯕ ꯍꯩꯔꯒꯗꯤ ꯁꯣꯝꯅ ꯃꯤꯑꯣꯏ ꯀꯌꯥ ꯀꯥꯔ ꯊꯧꯅꯤꯡꯕ, ꯀꯥꯔ ꯊꯧꯕ ꯍꯩꯇ꯭ꯔꯤꯕ ꯃꯤꯑꯣꯏ ꯀꯌꯥ ꯇꯝꯕꯤꯕ ꯍꯩꯕ ꯑꯗꯨꯃꯥꯏꯅ ꯁꯣꯝ ꯁꯨꯡꯁꯣꯏ ꯁꯣꯏꯗꯅ ꯍꯩꯒꯅꯤ, ꯉꯝꯒꯅꯤ, ꯑꯗꯨꯒ ꯃꯥꯏꯁꯨ ꯄꯥꯛꯀꯅꯤ꯫ ꯁꯨꯃꯥꯏꯅ ꯇꯧꯗꯅ ꯁꯨꯝ ꯃꯊꯪ ꯃꯊꯪ ꯇꯧꯕ ꯃꯇꯝꯗ ꯁꯤꯗ ꯑꯩꯈꯣꯏꯒꯤ PV slab ꯑꯃ ꯂꯩ, ꯃꯌꯥꯝꯗ ꯎꯠꯆꯒꯦ꯫ ꯁꯤꯗ ꯌꯦꯡꯕꯤꯌꯨ, 200 PV ꯍꯥꯏꯔꯀꯥꯟꯗ 3%, 600 PVꯗ 6%, 1200 9%, ꯁꯨꯃꯥꯏꯅ ꯂꯥꯛꯄꯁꯤꯅ 10,000 ꯄꯣꯏꯟ ꯚꯦꯂꯨ ꯁꯤꯐꯥꯎꯗꯅꯤ ꯁꯣꯝꯅ ꯍꯣꯠꯅꯒꯗꯣꯏꯁꯦ꯫ ꯃꯁꯤꯗ ꯁꯤꯜꯚꯔ ꯍꯥꯏꯅ ꯀꯧꯏ꯫ ꯁꯤꯒꯨꯝꯕ ꯁꯤꯜꯚꯔꯒꯤ ꯊꯥꯁꯦ, ꯁꯄꯣꯁ ꯁꯣꯝ ꯖꯨꯂꯥꯏꯗ ꯁꯤꯜꯚꯔ ꯀꯥꯔꯦ ꯂꯧꯔꯁꯤ, 10,000 ꯐꯪꯉꯒ, ꯖꯨꯂꯥꯏꯗ 10,000 ꯐꯪꯕ ꯁꯨꯃꯥꯏꯅ ꯑꯥꯒꯁꯇꯁꯨ ꯐꯪꯉꯕ, ꯁꯦꯞꯇꯦꯝꯕꯔꯗꯁꯨ ꯐꯪꯉꯕ, ꯊꯪꯅ ꯊꯪꯅꯅ ꯊꯥ ꯑꯍꯨꯝ ꯐꯪꯉꯕ ꯑꯣꯏꯇꯥꯔꯗꯤ ꯁꯣꯝ ꯒꯣꯜ ꯑꯣꯏꯔꯦ꯫ ꯁꯨꯃꯥꯏꯅ ꯇꯧꯗꯅ ꯊꯥ ꯇꯔꯨꯛ ꯐꯪꯉꯒꯗꯤ ꯄ꯭ꯂꯦꯇꯤꯅꯝ ꯑꯣꯏꯔꯦ ꯀꯣ꯫ ꯁꯤꯗ ꯌꯦꯡꯕꯤꯌꯨ, ꯁꯣꯝꯒꯤ ꯃꯈꯥꯗ ꯃꯤ ꯇꯔꯨꯛ ꯍꯥꯞꯄꯗꯣ, ꯃꯤ ꯇꯔꯨꯛꯁꯦ PV 100 100 ꯍꯥꯏꯗꯤ ꯂꯨꯄꯥ 10,000ꯃꯨꯛꯀꯤ ꯀꯔꯕꯥꯔ ꯇꯧꯕ ꯇꯝꯕꯤꯔꯒꯗꯤ, ꯏꯁꯥꯅ 100 ꯑꯃ ꯇꯧꯔꯦ, ꯃꯤ ꯇꯔꯨꯛꯅ 100 100 ꯂꯥꯛꯑꯦ, PV 700 ꯐꯪꯉꯦ꯫ PV 700 ꯐꯪꯉꯒꯗꯤ ꯁꯣꯝ ꯁꯥꯏꯠꯇ ꯌꯦꯡꯕꯤꯌꯨ, PV 600 ꯌꯧꯕꯁꯤꯡꯁꯦ 6% ꯀꯧꯋꯦ, 700 ꯌꯧꯔꯒꯗꯤ ꯁꯣꯝ 6%ꯗ ꯑꯗꯨꯝ ꯏꯟꯖꯣꯏ ꯇꯧꯔꯦ꯫ ꯁꯨꯃꯥꯏꯅ ꯇꯧꯔꯒ ꯌꯧꯕ PV ꯁ꯭ꯇ꯭ꯔꯛꯆꯔꯁꯦ, ꯁꯤꯗ ꯁꯣꯝ ꯂꯨꯄꯥ 4,120ꯒꯤ ꯑꯩꯈꯣꯏꯒꯤ ꯄꯦꯗ ꯑꯥꯎꯠ ꯏꯟꯁꯦꯟꯇꯤꯞ ꯑꯃ ꯁꯣꯝ ꯐꯪꯒꯅꯦꯕ꯫ ꯁꯨꯃꯥꯏꯅ ꯇꯧꯗꯅ 6%ꯗꯒꯤ 9%, 12%, ꯁꯨꯝ ꯃꯊꯪ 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 ꯀꯥꯔꯛꯄꯗꯨꯅ ꯁꯣꯝꯒꯤ ꯗꯥꯎꯟꯂꯥꯏꯟꯗ A, B, C, D ꯍꯥꯏꯗꯅ ꯃꯤ ꯈꯔ ꯂꯩꯔꯦꯅ ꯈꯟꯕꯤꯔꯣ꯫ ꯃꯈꯣꯏꯁꯤꯡꯁꯤꯁꯨ ꯃꯈꯣꯏ ꯃꯈꯣꯏꯒꯤ ꯃꯈꯥ ꯇꯥꯕꯗ ꯁꯣꯝꯅ ꯍꯣꯠꯅꯔꯛꯄ ꯑꯗꯨꯃꯥꯏꯅ ꯃꯇꯦꯡ ꯄꯥꯡꯃꯤꯟꯅꯔꯅꯤ, ꯇꯤꯝꯅ ꯃꯇꯦꯡ ꯄꯥꯡꯉꯅꯤ, ꯕ꯭ꯔꯤꯠ ꯋꯥꯔꯜ ꯋꯥꯏꯗꯅ ꯃꯇꯦꯡ ꯄꯥꯡꯉꯅꯤ꯫ ꯑꯗꯨꯒ ꯍꯣꯠꯅꯕ ꯃꯇꯝꯗ Aꯁꯨ 1800 PV ꯌꯧꯔꯕ, Bꯁꯨ 1800 PV ꯌꯧꯔꯕ, ꯁꯨꯃꯥꯏꯅ ꯇꯧꯅ C, D, E, F ꯐꯥꯎ ꯌꯧꯔꯛꯄ ꯃꯇꯝꯗ ꯁꯣꯝꯒꯤ ꯇꯣꯇꯦꯜ ꯄꯣꯏꯟ ꯚꯦꯂꯨꯁꯦ 11,300 ꯑꯣꯏꯔꯦ꯫ ꯑꯗꯨ ꯑꯣꯏꯇꯥꯔꯗꯤ ꯉꯁꯥꯏ ꯍꯥꯏꯈ꯭ꯔꯦ, 10,000 ꯄꯣꯏꯟ ꯚꯦꯂꯨꯗ ꯁꯤꯜꯚꯔ ꯀꯥꯔꯦꯅ꯫ ꯍꯧꯖꯤꯛ ꯁꯣꯝ 11,300 ꯌꯧꯔꯕꯅꯤꯅ ꯁꯤꯜꯚꯔ ꯀꯥꯔꯦ꯫ ꯁꯤꯒꯤ ꯁꯤꯜꯚꯔ ꯀꯥꯕ ꯊꯥꯁꯦ, ꯃꯁꯤꯗ, ꯁꯤꯗ ꯌꯦꯡꯕꯤꯔꯣ꯫ ꯑꯩꯈꯣꯏꯒꯤ ꯍꯣꯔꯦꯟ ꯑꯩꯅ ꯄꯣꯁ ꯇꯧꯔꯒꯁꯨ ꯑꯗꯨꯝ ꯌꯦꯡꯕ ꯌꯥꯏ꯫ ꯂꯨꯄꯥ 1,55,000ꯒꯤ ꯏꯟꯀꯝꯁꯦ ꯁꯣꯝ ꯇꯥꯟꯕ ꯌꯥꯏ꯫ ꯑꯗꯩ ꯁꯤꯗꯒꯤ ꯍꯦꯟꯅ ꯆꯥꯎꯅ E, F ꯐꯥꯎꯗꯅꯦ ꯑꯩꯈꯣꯏꯅ ꯍꯧꯖꯤꯛ ꯁꯟꯗꯣꯛꯏꯕ ꯂꯦꯛꯁꯦ, G, H, I, J, K, ꯃꯤ ꯃꯌꯥꯝ ꯁꯟꯗꯣꯛꯄ ꯇꯥꯔꯒꯗꯤ ꯍꯦꯟꯅ ꯏꯟꯀꯝ ꯐꯪꯕꯁꯨ ꯌꯥꯏ꯫ ꯑꯗꯨꯒ ꯑꯩꯁꯦ ꯈꯔ ꯁꯣꯟꯖꯩ, ꯑꯩꯗꯤ ꯌꯥꯝ ꯀꯟꯅ ꯍꯣꯠꯅꯕ ꯉꯝꯗꯦ ꯍꯥꯏꯕ ꯇꯥꯔꯒꯁꯨ ꯈꯔ ꯍꯟꯊꯕꯁꯨ ꯌꯥꯏ꯫ ꯁꯤꯅꯤ ꯂꯩꯔꯤꯁꯦ꯫ ꯁꯨꯃꯥꯏꯅ ꯇꯧꯗꯅ ꯃꯁꯤꯒꯤ ꯄ꯭ꯔꯣꯁꯦꯁꯁꯤꯗ Aꯅ 1800 PV ꯐꯪꯉꯛꯄ ꯁꯨꯃꯥꯏꯅ, ꯑꯗꯒꯤ ꯁꯣꯝ ꯏꯁꯥꯅ 11,300 ꯐꯪꯉꯛꯄ ꯁꯨꯃꯥꯏꯅ, Aꯁꯨ Bꯁꯨ Cꯁꯨ ꯁꯨꯝ ꯃꯊꯪ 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 ꯐꯪꯉꯛꯄ ꯃꯇꯝꯗ ꯃꯤ ꯇꯔꯨꯛ, ꯁꯣꯝꯅ 11,300 ꯐꯪꯕ ꯁꯨꯃꯥꯏꯅ, 10,000 ꯐꯪꯕ ꯁꯨꯃꯥꯏꯅ ꯐꯪꯕ ꯃꯇꯝꯗ ꯃꯤ ꯇꯔꯨꯛ ꯐꯪꯉꯛꯄ ꯇꯥꯔꯒꯗꯤ ꯁꯣꯝ ꯗꯥꯏꯃꯟ ꯀ꯭ꯋꯥꯂꯤꯐꯤꯀꯦꯁꯟ ꯆꯪꯉꯦ꯫ ꯑꯗꯨꯒ ꯑꯗꯨꯒꯨꯝꯕ ꯄꯥꯔꯇꯤꯗꯨꯅ ꯊꯥ 6 ꯐꯪꯉꯛꯄ ꯇꯥꯔꯒꯗꯤ ꯀꯩꯗꯧꯔꯦ? ꯁꯣꯝ ꯏꯁꯥ ꯗꯥꯏꯃꯟ ꯑꯅ ꯑꯣꯏꯔꯦ꯫ ꯗꯥꯏꯃꯟ ꯑꯣꯏꯔꯒꯗꯤ ꯏꯟꯀꯝꯒꯤꯗꯃꯛꯇ ꯐ꯭ꯔꯤꯗꯝ ꯐꯪꯉꯦ꯫ ꯁꯨꯃꯥꯏꯅ ꯂꯩꯔꯦ꯫ ꯑꯗꯨꯒ ꯄ꯭ꯔꯗꯛꯇꯤ ꯑꯩꯈꯣꯏꯒꯤ ꯅꯣꯡꯃꯒꯤ ꯗꯦꯂꯤ ꯀꯟꯖꯨꯝ ꯇꯧꯕ ꯄ꯭ꯔꯗꯛꯁꯤꯡꯁꯤꯗꯒꯤ ꯇꯧꯒꯗꯕ ꯉꯥꯛꯇꯅꯤ꯫ ꯃꯁꯤ ꯍꯥꯏꯔꯀꯥꯟꯗ ꯀꯣ, ꯑꯩꯅ ꯃꯌꯥꯝꯗ ꯄꯤꯖꯅꯤꯡꯕ ꯃꯦꯁꯦꯖꯁꯤ ꯃꯇꯥꯡꯁꯤꯗ ꯂꯣꯏꯔꯦ꯫ ꯑꯗꯣ ꯁꯣꯝꯅ ꯃꯇꯧ ꯀꯔꯝ ꯇꯧꯅ ꯃꯁꯤ ꯀꯃꯥꯏꯅ ꯋꯥꯔꯛ ꯇꯧꯒꯗꯒꯦ, ꯑꯩ ꯍꯦꯛꯇ ꯌꯥꯎꯔꯒ ꯃꯥꯏ ꯄꯥꯛꯀꯗ꯭ꯔꯥ, ꯀꯃꯥꯏꯅ ꯇꯧꯒꯗꯒꯦ ꯍꯥꯏꯕꯗꯨꯒꯤꯗꯤ ꯇꯣꯉꯥꯟꯕ ꯋꯥꯔꯤ ꯑꯃ ꯂꯩꯔꯦ꯫ ꯑꯗꯣ ꯃꯥꯏ ꯄꯥꯛꯅꯅꯕꯒꯤꯁꯨ ꯁꯣꯝ ꯊꯣꯏꯗꯣꯛꯅ ꯋꯥꯅꯤꯡꯉꯥꯏ ꯂꯩꯇꯦ꯫ ꯃꯤ ꯃꯌꯥꯝ ꯑꯃ ꯃꯥꯏ ꯄꯥꯛꯅ ꯆꯤꯡꯈꯠꯄꯤꯅꯕꯒꯤ ꯁꯣꯝꯒꯤꯗꯃꯛꯇ ꯔꯦꯗꯤꯗ ꯂꯩ꯫ ꯁꯣꯝ ꯑꯃ ꯌꯥꯎꯔꯛꯄ ꯍꯥꯏꯕꯁꯤ ꯇꯤꯝꯅ ꯍꯦꯟꯅ ꯆꯥꯎꯕ ꯔꯤꯛꯁ ꯂꯩ꯫ ꯁꯣꯝ ꯃꯥꯏ ꯄꯥꯛꯇ꯭ꯔꯒꯗꯤ ꯁꯣꯝꯒꯤ ꯑꯞꯂꯥꯏꯟ ꯇꯤꯝꯗꯨ ꯃꯥꯏ ꯄꯥꯛꯑꯣꯏꯗꯕꯅꯤ꯫ ꯑꯗꯨꯅ ꯁꯤꯗꯤ ꯋꯤꯟ ꯋꯤꯟ ꯁꯤꯆꯨꯋꯦꯁꯟ꯫ ꯁꯣꯝꯁꯨ ꯃꯥꯏ ꯄꯥꯛꯄ, ꯑꯗꯨꯒ ꯁꯣꯝꯒꯤ ꯑꯞꯂꯥꯏꯟꯗꯨꯁꯨ ꯃꯥꯏ ꯄꯥꯛꯄ, ꯑꯗꯨꯝꯕ ꯄ꯭ꯔꯣꯁꯦꯁꯅꯤ꯫ ꯃꯁꯤ ꯍꯥꯏꯔꯒ ꯑꯩ ꯃꯇꯥꯡꯁꯤꯗ ꯂꯣꯏꯁꯤꯟꯖꯔꯒꯦ꯫ ꯗꯔꯀꯥꯔ ꯂꯩꯕ ꯈꯨꯗꯤꯡꯃꯛ ꯉꯁꯤꯒꯤ ꯂꯤꯡꯁꯤ ꯊꯥꯔꯤꯕ ꯃꯤꯑꯣꯏꯗꯨꯗ ꯑꯃꯨꯛꯇꯒ ꯍꯟꯅ ꯇꯥꯟꯅꯕꯤꯌꯨ ꯍꯥꯏꯕ ꯋꯥꯐꯝꯁꯤ ꯊꯝꯖꯔꯒ ꯂꯣꯏꯁꯤꯟꯖꯔꯦ꯫ Thank you all.